ꯃꯤꯑꯣꯏꯕ ꯑꯃꯅ ꯄꯥꯡꯊꯣꯛꯄ ꯊꯕꯛ ꯊꯧꯔꯝꯗ ꯑꯆꯨꯝ ꯑꯔꯥꯟ ꯈꯔꯗꯤ ꯑꯗꯨꯃꯛ ꯂꯩꯒꯅꯤ꯫ ꯑꯗꯨꯃꯛꯄꯨ ꯃꯤꯑꯣꯏ ꯑꯗꯨꯅ ꯇꯧꯔꯝꯂꯤꯕ ꯑꯐꯕ ꯑꯃꯁꯨꯡ ꯑꯆꯨꯝꯕ ꯊꯕꯛꯁꯤꯡ ꯑꯗꯨꯗꯤ ꯁꯤꯡꯊꯥꯒꯗꯕꯅꯤ ꯍꯥꯏꯅ ꯍꯥꯟꯅꯒꯤ ꯄꯋꯥꯔ ꯃꯤꯅꯤꯁꯇꯔ ꯊꯣꯉꯥꯝ ꯕꯤꯁ꯭ꯋꯖꯤꯠꯅ ꯐꯣꯡꯗꯣꯛꯈ꯭ꯔꯦ꯫ ꯋꯥꯐꯝ ꯑꯁꯤ ꯉꯁꯤ Ministry of Information and Broadcasting ꯑꯃꯗꯤ ꯅꯦꯁꯅꯦꯜ ꯐꯤꯜꯝ ꯗꯤꯕꯦꯂꯞꯃꯦꯟꯠ ꯀꯣꯔꯄꯣꯔꯦꯁꯟꯒꯤ ꯃꯤꯠꯌꯦꯡ ꯃꯈꯥꯗ ꯊꯧꯅꯥ ꯃꯅꯤꯄꯨꯔꯅ ꯐꯤꯜꯝ ꯐꯣꯔꯝ ꯃꯅꯤꯄꯨꯔ ꯑꯃꯗꯤ Directorate of Information and Public Relationsꯀ ꯈꯨꯠꯁꯝꯅꯔꯒ ꯄꯥꯡꯊꯣꯛꯄ ꯑꯅꯤꯁꯨꯕ North East India Film Festival, NEIFF 2025 ꯂꯣꯏꯁꯤꯟꯕꯒꯤ ꯊꯧꯔꯝꯗ ꯃꯍꯥꯛꯅ ꯐꯣꯡꯗꯣꯛꯈꯤꯕꯅꯤ꯫ ꯀꯛꯆꯤꯡꯒꯤ ꯂꯥꯏꯕ꯭ꯔꯦꯔꯤ ꯑꯦꯟ ꯏꯟꯐꯣꯔꯃꯦꯁꯟ ꯁꯦꯟꯇꯔꯒꯤ ꯑꯣꯗꯤꯇꯣꯔꯤꯌꯝꯗ ꯄꯥꯡꯊꯣꯛꯄ ꯊꯧꯔꯝ ꯑꯗꯨꯗ MLA ꯕꯤꯁ꯭ꯋꯖꯤꯠꯅ ꯍꯥꯏ, ꯃꯅꯤꯄꯨꯔꯗ ꯊꯣꯛꯂꯤꯕ ꯏꯔꯥꯡ ꯑꯁꯤꯅ ꯃꯔꯝ ꯑꯣꯏꯔꯒ ꯍꯤꯔꯝ ꯈꯨꯗꯤꯡꯃꯛꯇ ꯑꯆꯧꯕ ꯆꯩꯊꯦꯡ ꯐꯪꯂꯦ꯫ ꯃꯁꯤꯗ ꯏꯀꯅꯃꯤꯁꯨ ꯆꯥꯎꯅ ꯆꯩꯊꯦꯡ ꯐꯪꯕꯗ ꯌꯥꯎꯔꯦ꯫ ꯍꯟꯗꯛ ꯃꯅꯤꯄꯨꯔꯒꯤ ꯆꯤꯐ ꯃꯤꯅꯤꯁꯇꯔꯅ ꯔꯤꯖꯥꯏꯟ ꯇꯧꯈꯤꯕ ꯑꯗꯨ ꯅꯨꯡꯉꯥꯏꯇꯕ ꯐꯥꯎꯏ꯫ ꯃꯗꯨꯒꯤ ꯃꯔꯝꯗꯤ ꯃꯤꯑꯣꯏꯕ ꯑꯃꯅ ꯊꯕꯛ ꯇꯧꯕ ꯃꯇꯝꯗ ꯑꯆꯨꯝ ꯑꯔꯥꯟ ꯈꯔꯗꯤ ꯑꯗꯨꯃꯛ ꯂꯩꯒꯅꯤ꯫ ꯇꯧꯕꯇꯕꯨ ꯃꯤꯑꯣꯏ ꯑꯗꯨꯅ ꯄꯥꯡꯊꯣꯛꯂꯝꯂꯤꯕ ꯑꯐꯕ ꯑꯃꯁꯨꯡ ꯑꯆꯨꯝꯕ ꯊꯕꯛꯁꯤꯡ ꯑꯗꯨꯗꯤ ꯑꯩꯈꯣꯏꯅ ꯁꯛꯈꯪꯕꯤꯕ ꯃꯊꯧ ꯇꯥꯏ ꯍꯥꯏꯕꯁꯤꯅꯤ꯫ ꯑꯩꯈꯣꯏꯗ ꯄꯣꯖꯤꯇꯤꯚ ꯀ꯭ꯔꯤꯇꯤꯁꯤꯖꯝꯒꯤ ꯃꯆꯠ ꯑꯁꯤ ꯋꯥꯠꯄꯗꯧꯅ ꯇꯧꯏ꯫ ꯄꯣꯖꯤꯇꯤꯚ ꯀ꯭ꯔꯤꯇꯤꯁꯤꯖꯝꯗ ꯄꯨꯟꯅ ꯆꯠꯃꯤꯟꯅꯔꯕꯗꯤ ꯈꯨꯟꯅꯥꯏ ꯑꯁꯤꯒꯤ ꯑꯐꯕ ꯑꯣꯏꯒꯅꯤ꯫ ꯍꯧꯖꯤꯛ ꯃꯍꯥꯛꯅ ꯂꯩꯔꯤꯕ ꯄꯣꯖꯤꯁꯟ ꯑꯁꯤ ꯃꯇꯝ ꯈꯔ ꯈꯛꯇꯒꯤꯅꯤ꯫ ꯃꯇꯨꯡ ꯇꯥꯔꯛꯄꯗ ꯃꯍꯥꯛ ꯃꯁꯥꯃꯛ MLA ꯑꯣꯏꯈꯤꯗꯕꯁꯨ ꯌꯥꯏ꯫ ꯑꯗꯨꯃꯛꯄꯨ ꯃꯤꯑꯣꯏꯕ ꯑꯃꯅ ꯃꯤꯑꯣꯏꯕ ꯑꯃꯗ ꯄꯤꯒꯗꯕ ꯊꯛꯁꯤ ꯈꯥꯁꯤ ꯑꯗꯨꯗꯤ ꯃꯇꯝ ꯆꯨꯞꯄꯗ ꯂꯩꯍꯟꯕ ꯍꯥꯏꯕꯁꯤ ꯇꯉꯥꯏ ꯐꯗꯦ꯫ ꯑꯁꯤꯒꯨꯝꯕ ꯈꯨꯟꯅꯥꯏ ꯑꯃꯗ ꯃꯊꯧ ꯇꯥꯕ ꯆꯠꯅ ꯂꯣꯟꯆꯠ ꯄꯨꯝꯅꯃꯛ ꯑꯥꯔꯠ ꯑꯦꯟ ꯀꯜꯆꯔ ꯑꯃꯁꯨꯡ ꯐꯤꯜꯝꯅꯆꯤꯡꯕꯁꯤꯡꯗꯒꯤ ꯇꯝꯖꯅꯐꯝ ꯑꯣꯏꯔꯦ꯫ North East India Film Festival ꯑꯁꯤꯅ ꯂꯝꯗꯝ ꯑꯁꯤꯒꯤ ꯐꯤꯜꯝ ꯃꯦꯀꯔꯁꯤꯡꯗ ꯀ꯭ꯋꯥꯂꯤꯇꯤ ꯂꯩꯕ ꯈꯨꯟꯅꯥꯏ ꯑꯁꯤꯕꯨ ꯑꯆꯨꯝꯕ ꯃꯥꯏꯀꯩꯗ ꯂꯝꯖꯤꯡꯒꯗꯕ ꯑꯃꯗꯤ ꯂꯝꯗꯝ ꯑꯁꯤꯒꯤ ꯆꯠꯅ ꯂꯣꯟꯆꯠ ꯑꯃꯁꯨꯡ ꯍꯧꯔꯛꯂꯤꯕ ꯅꯍꯥꯁꯤꯡꯅ ꯈꯨꯟꯅꯥꯏ ꯑꯁꯤꯒꯤꯗꯃꯛ ꯀꯔꯤ ꯊꯧꯗꯥꯡ ꯂꯧꯒꯗꯒꯦ ꯍꯥꯏꯕ ꯑꯁꯤꯗ ꯌꯨꯝꯐꯝ ꯑꯣꯏꯕ ꯐꯤꯜꯝ ꯀꯌꯥ ꯄꯨꯊꯣꯛꯅꯕꯒꯤ ꯑꯅꯧꯕ ꯏꯅꯣꯠ ꯑꯃ ꯄꯤꯒꯅꯤ ꯍꯥꯏꯕꯁꯤ ꯃꯍꯥꯛꯀꯤ ꯊꯥꯖꯕꯅꯤ ꯍꯥꯏꯅ MLA ꯕꯤꯁ꯭ꯋꯖꯤꯠꯅ ꯃꯈꯥ ꯇꯥꯅ ꯐꯣꯡꯗꯣꯛꯈꯤ꯫ ꯑꯩꯈꯣꯏ ꯑꯦꯅꯤꯊꯤꯡ ꯁꯔꯀꯥꯔ ꯑꯃ ꯄꯥꯏꯃꯤꯟꯅꯕꯗ MLAꯁꯨ ꯃꯥꯒꯤ ꯔꯦꯁꯄꯣꯟꯁꯤꯕꯤꯂꯤꯇꯤ ꯂꯩ꯫ ꯑꯗꯨꯒ ꯂꯩꯔꯤꯕ ꯐꯝ ꯍꯥꯏꯕꯁꯤꯗꯤ, position is the just transient for the time being. ꯑꯩ ꯉꯔꯥꯡ ꯃꯤꯅꯤꯁꯇꯔ ꯀꯧꯔꯝꯃꯤ, ꯉꯁꯤ MLA ꯀꯧꯋꯦ꯫ ꯑꯗꯣ ꯍꯌꯦꯡ ꯚꯣꯠ ꯀꯥꯗꯕ ꯀꯥꯟꯗ ꯑꯩꯁꯦ ꯑꯦꯛꯁ MLA ꯑꯃ ꯀꯧꯗꯣꯔꯤꯕꯅꯦꯕ꯫ ꯑꯗꯨꯅ ꯃꯁꯤꯒꯤ ꯄꯣꯠꯁꯤꯗꯤ, ꯄꯣꯁ ꯍꯥꯏꯕꯗꯤ ꯖꯁ ꯇ꯭ꯔꯥꯟꯁꯤꯌꯦꯟ ꯍꯥꯏꯁꯤꯅꯦ ꯑꯩꯅ, ꯏꯟ ꯁꯣꯔꯠꯇ꯫ ꯃꯇꯝ ꯈꯔ ꯈꯛꯇꯒꯤ ꯄꯣꯠꯅꯤ, ꯂꯣꯏꯅꯃꯛ ꯃꯥꯡꯒꯗꯕ ꯉꯥꯛꯇꯅꯤ꯫ ꯑꯗꯨꯅ ꯂꯩꯔꯤꯉꯩꯁꯤꯗ ꯑꯩꯈꯣꯏꯅ ꯀꯔꯤ ꯇꯧꯔꯝꯒꯗꯒꯦ ꯍꯥꯏꯕꯗꯨ ꯈ꯭ꯋꯥꯏꯗꯒꯤ ꯑꯩꯈꯣꯏꯒꯤ ꯃꯔꯨꯑꯣꯏꯕꯅꯤ꯫ ꯑꯗꯨꯅ ꯉꯁꯥꯏꯒꯤ ꯑꯩꯈꯣꯏ ꯇꯥꯗꯁꯤꯡꯅ, ꯑꯩꯈꯣꯏ ꯇꯥꯗ ꯋꯥꯉꯥꯡꯂꯣꯏ ꯑꯃꯅ ꯑꯩꯈꯣꯏꯅ ꯊꯝꯕꯤꯔꯝꯕ ꯑꯩꯈꯣꯏꯒꯤ ꯄꯣꯂꯤꯁꯤ ꯁꯦꯝꯕ ꯍꯥꯏꯕꯁꯤ ꯃꯁꯅꯤ꯫ ꯑꯦꯕ꯭ꯔꯤ ꯂꯩꯔꯤꯕ ꯄꯣꯠ ꯄꯨꯝꯅꯃꯛꯁꯤꯡꯁꯦ ꯄꯣꯂꯤꯁꯤ ꯑꯃꯒꯤ ꯃꯈꯥꯗ, ꯄꯣꯂꯤꯁꯤ ꯑꯁꯤ ꯁꯝꯇꯥꯏꯝ ꯀꯣꯜ ꯁꯤꯁꯇꯦꯝ, ꯁꯤꯁꯇꯦꯝ ꯑꯃꯒꯤ ꯃꯈꯥꯗ ꯆꯠꯇ꯭ꯔꯤꯉꯩ ꯁꯨꯡꯌꯥ ꯌꯥꯔꯣꯏ꯫ ꯁꯤꯒꯤ ꯄꯣꯠꯁꯤ ꯐꯦꯜ ꯑꯣꯏꯒꯅꯤ꯫ ꯉꯥꯏꯍꯥꯛ ꯉꯥꯏꯍꯥꯛꯀꯤ ꯃꯦꯅꯦꯖꯦꯕꯜ, ꯃꯦꯅꯦꯖ ꯇꯧꯕꯗꯤ ꯇꯧꯈꯤꯅꯤ, ꯑꯗꯨ ꯁꯨꯡꯌꯥ ꯌꯥꯔꯣꯏꯗꯕ ꯄꯣꯠ ꯑꯃꯅꯤ꯫ ꯑꯗꯨꯅ policy, we should have our own policy ꯍꯥꯏꯕꯁꯦ I fully agree. ꯑꯃꯔꯣꯝꯗ, ꯐꯤꯜꯝ ꯑꯁꯤꯒꯤ ꯀꯝꯄꯤꯇꯤꯁꯟꯒꯤ ꯀꯦꯇꯦꯒꯣꯔꯤꯗ ꯐꯤꯜꯝ 10 ꯌꯥꯎꯅ ꯄꯨꯟꯅ ꯐꯤꯜꯝ 28 ꯎꯠꯈꯤꯕꯒ ꯂꯣꯏꯅꯅ ꯇꯣꯉꯥꯟ ꯇꯣꯉꯥꯟꯕ ꯃꯅꯥ ꯃꯊꯨꯝ ꯀꯌꯥꯁꯨ ꯂꯥꯎꯊꯣꯛꯈꯤ꯫ ꯃꯗꯨꯗ ꯖꯤꯕꯟꯂꯇꯥ ꯊꯣꯛꯆꯣꯝꯅ ꯄꯨꯊꯣꯛꯄ ꯑꯃꯗꯤ ꯗꯤꯅꯦꯁ ꯅꯥꯎꯔꯦꯝꯅ ꯗꯥꯏꯔꯦꯛꯁꯟ ꯄꯤꯕ ꯃꯅꯤꯄꯨꯔꯤ ꯐꯤꯆꯔ ꯐꯤꯜꯝ ꯑꯣꯏꯊꯔꯩꯅ ꯕꯦꯁ ꯐꯤꯆꯔ ꯐꯤꯜꯝ, ꯁꯃꯤꯔꯥꯟ ꯗꯦꯀꯥꯅ ꯄꯨꯊꯣꯛꯄ ꯑꯃꯗꯤ ꯚꯥꯁꯀꯔ ꯖ꯭ꯌꯣꯇꯤ ꯗꯥꯁꯅ ꯗꯥꯏꯔꯦꯛꯁꯟ ꯄꯤꯕ Assamese film Where Is My Homeꯅ best non feature film, Assamese film ꯑꯃꯦꯆꯔꯁꯀꯤ director Dheeraj ꯀꯁ꯭ꯌꯥꯞꯅ ꯕꯦꯁ ꯗꯥꯏꯔꯦꯛꯁꯟ, ꯂꯥꯡꯗꯥꯏ ꯑꯃꯒꯤ ꯕꯤꯅꯣꯔꯟꯖꯟ ꯑꯣꯏꯅꯥꯝꯅ ꯕꯦꯁ ꯁ꯭ꯀ꯭ꯔꯤꯟ ꯄ꯭ꯂꯦ, ꯂꯥꯡꯒꯣꯏꯒꯤ ꯇꯔꯨꯟ ꯋꯥꯡꯗ ꯕꯦꯁ ꯏꯗꯤꯇꯤꯡ, ꯑꯣꯏꯊꯔꯩꯒꯤ ꯖꯣꯏ ꯃꯦꯀꯣꯂꯥꯗ ꯕꯦꯁ ꯁꯤꯅꯦꯃꯥꯇꯣꯒ꯭ꯔꯥꯐꯤ, ꯋꯥꯛꯖꯥꯟꯒꯤ ꯗꯦꯕꯖꯤꯠ ꯘꯌꯥꯟꯗ ꯕꯦꯁ ꯁꯥꯎꯟ, ꯁꯨꯅꯤꯇꯥ ꯐꯤꯜꯝꯒꯤ ꯅꯔꯃꯗꯥꯗ jury special award, The Legacy of Four Generationsꯇ special mention non feature film award ꯑꯃꯗꯤ ꯁꯨꯅꯤꯇꯥ ꯍꯥꯏꯔꯤꯕ ꯐꯤꯜꯝ ꯑꯁꯤꯗ ꯁ꯭ꯄꯦꯁꯦꯜ ꯃꯦꯟꯁꯟ ꯐꯤꯆꯔ ꯐꯤꯜꯝ ꯑꯦꯋꯥꯔꯗꯀꯤ ꯃꯅꯥꯁꯤꯡ ꯂꯥꯟꯊꯣꯛꯈꯤ꯫ ꯊꯧꯔꯝ ꯑꯗꯨꯗ ꯀꯛꯆꯤꯡ ACꯒꯤ MLA Mayanglambam ꯔꯥꯃꯦꯁ꯭ꯋꯔ, ꯋꯥꯡꯈꯩ ACꯒꯤ MLA Thangjam Arunkumar, art and ꯀꯜꯆꯔꯒꯤ ꯀꯃꯤꯁꯅꯔ M ꯖꯣꯏ, ꯐꯦꯁꯇꯤꯚꯦꯜ ꯑꯁꯤꯒꯤ ꯗꯥꯏꯔꯦꯛꯇꯔ L ꯁꯨꯔꯖꯀꯥꯟꯇ ꯑꯃꯗꯤ ꯑꯣꯔꯒꯅꯥꯏꯖꯤꯡ ꯀꯃꯤꯇꯤꯒꯤ ꯆꯤꯌꯔꯃꯦꯟ ꯌꯦꯡꯈꯣꯝ ꯅꯤꯂꯆꯟꯗ꯭ꯔꯅ ꯄ꯭ꯔꯦꯁꯤꯗꯦꯟꯠ ꯃꯦꯝꯕꯔꯁꯤꯡ ꯑꯣꯏꯅ ꯁꯔꯨꯛ ꯌꯥꯈꯤ꯫